ꯃꯌꯥꯝ ꯄꯨꯝꯅꯃꯛꯀꯤ ꯃꯐꯝꯗ ꯕꯦꯝꯆꯥ ꯃꯩꯇꯩꯅ ꯑꯅꯧꯕ ꯃꯨꯛꯕꯥꯡ ꯑꯃꯁꯨ ꯄꯨꯔꯒ ꯂꯥꯛꯑꯦ. ꯑꯩꯒꯤ ꯃꯨꯛꯕꯥꯡꯁꯤꯗꯤꯀꯣ ꯎꯇꯤꯒꯤ ꯃꯨꯛꯕꯥꯡ ꯑꯣꯏꯗꯣꯏꯅꯦꯕꯀꯣ. ꯃꯣꯇꯣꯔ ꯍꯋꯥꯏ ꯃꯣꯇꯣꯔꯗꯣ ꯑꯗꯨꯒ ꯑꯗꯒꯤ ꯎꯁꯣꯏꯒ ꯇꯧꯔꯒ ꯎꯇꯤ ꯑꯃ ꯇꯧꯖꯔꯦ. ꯑꯗꯒꯤ ꯃꯤꯃꯤ ꯁꯤꯡꯖꯨ ꯑꯃ ꯌꯥꯎꯖꯔꯦ. ꯑꯗꯒꯤ ꯕꯣꯔꯥ ꯌꯥꯎꯔꯦ, ꯄꯥꯄꯔ ꯌꯥꯎꯔꯦꯕꯀꯣ. ꯑꯗꯨ ꯃꯌꯥꯝ ꯑꯩ ꯎꯇꯤꯒꯤ ꯃꯨꯛꯕꯥꯡꯁꯦ ꯑꯃꯠꯇꯁꯨ ꯇꯧꯖꯗ꯭ꯔꯤꯌꯦꯕꯅꯦ ꯈꯪꯕ꯭ꯔꯥ. ꯀꯩꯅꯣꯗ ꯃꯨꯛꯕꯥꯡꯗ ꯍꯥꯏꯗꯤ ꯀꯩꯅꯣꯗ ꯚꯤꯗꯤꯑꯣꯗ ꯑꯃꯨꯛ ꯇꯧꯖꯗ꯭ꯔꯤꯌꯦꯕ. ꯑꯗꯨꯗꯨꯅ ꯉꯁꯤ ꯑꯍꯥꯟꯕ ꯇꯧꯋꯤꯅꯤ. ꯑꯗꯣ ꯑꯩ ꯎꯇꯤꯁꯦ ꯀꯌꯥꯕꯨꯗꯤ ꯄꯥꯝꯗꯦ ꯆꯥꯕ. ꯑꯗꯨ ꯑꯣꯏꯔꯒꯁꯨ ꯑꯩ ꯎꯇꯤꯁꯦ ꯀꯌꯥꯝ ꯌꯥꯝꯅ ꯉꯁꯤ ꯆꯥꯕ ꯉꯝꯒꯦ ꯍꯥꯏꯕꯗꯣ ꯃꯌꯥꯝ ꯑꯗꯨꯗꯤ ꯌꯦꯡꯃꯤꯟꯅꯁꯤ ꯑꯩꯒꯤ ꯃꯨꯛꯕꯥꯡꯗ. ꯑꯗꯨꯗꯤ ꯃꯌꯥꯝ ꯑꯩꯒꯤ ꯃꯨꯛꯕꯥꯡ ꯍꯥꯏ ꯃꯌꯥꯝ ꯄꯨꯝꯅꯃꯛ ꯉꯁꯤꯗꯤ ꯑꯩ ꯎꯇꯤ ꯊꯣꯡꯕꯒꯤ ꯃꯨꯛꯕꯥꯡ ꯑꯣꯏꯅ ꯇꯧꯔꯦ. ꯁꯤꯒ ꯂꯩꯔꯦ ꯎꯇꯤ ꯑꯩꯈꯣꯏꯒꯤ ꯎꯁꯣꯏ ꯊꯥꯛꯑꯒ ꯊꯣꯡꯉꯦ ꯎꯇꯤꯁꯦ. ꯑꯗꯒꯤ ꯁꯤꯒ ꯂꯩꯔꯦ ꯄꯥꯄꯔꯒ ꯕꯣꯔꯥꯒ. ꯁꯤꯅꯅꯦ ꯖꯦꯅꯝꯒꯤ ꯕꯣꯔꯥꯅꯦ. ꯁꯤꯅ ꯀꯣꯕꯤꯒꯤ ꯕꯣꯔꯥ, ꯀꯣꯕꯤ ꯂꯩꯁꯥꯠꯄꯤꯒꯤ. ꯑꯗꯣ ꯁꯤꯒ ꯂꯩꯔꯦ ꯁꯤꯡꯖꯨ, ꯃꯤꯃꯤ ꯁꯤꯡꯖꯨ ꯃꯌꯥꯝ ꯌꯥꯅꯔꯒ ꯇꯧꯔꯦ. ꯃꯤꯃꯤꯁꯨ ꯌꯥꯎꯔꯦ. ꯇꯤꯜꯍꯧ ꯂꯩꯔꯦ ꯀꯣꯠꯅꯕꯒꯤ, ꯀꯣꯕꯤꯁꯨ ꯂꯩꯔꯦ. ꯑꯗꯨ ꯃꯌꯥꯝ ꯑꯩ ꯆꯥꯕ ꯍꯧꯗ꯭ꯔꯤꯉꯩꯗ ꯂꯥꯏꯒꯤ ꯍꯥꯟꯅ ꯈꯔ ꯊꯥꯗꯣꯛꯑꯒꯦ. ꯎꯇꯤꯗꯩ ꯂꯧꯔꯦ, ꯕꯣꯔꯥ ꯂꯧꯔꯦ, ꯄꯥꯄꯔ ꯂꯧꯔꯦ, ꯁꯤꯡꯖꯨꯁꯨ ꯈꯔ ꯂꯧꯔꯦ. ꯇꯤꯜꯍꯧꯁꯤꯁꯨ ꯃꯅꯝ ꯅꯝꯍꯜꯂꯦ ꯈꯔ. ꯁꯤꯗ ꯍꯥꯞꯄꯦ. ꯏꯁꯤꯡ ꯈꯤꯇꯪ ꯑꯃꯒ, ꯏꯁꯤꯡ ꯈꯔ ꯑꯃꯒ ꯍꯥꯞꯄꯦ. ꯑꯗꯨꯗꯤ ꯃꯌꯥꯝ ꯂꯥꯏꯒꯤꯁꯨ ꯀꯠꯄ ꯂꯣꯏꯔꯕꯅꯤꯅ ꯆꯥꯕ ꯍꯧꯖꯔꯒꯦ. ꯑꯗꯣ ꯆꯥꯕ ꯍꯧꯗ꯭ꯔꯤꯉꯩꯗ ꯑꯩ ꯆꯥꯕ ꯍꯧꯗ꯭ꯔꯤꯉꯩꯗ ꯃꯌꯥꯝꯗꯁꯨ ꯑꯃꯨꯛ ꯈꯔ ꯏꯟꯖꯔꯝꯃꯒꯦ. ꯃꯌꯥꯝ ꯎꯇꯤꯁꯦ ꯍꯥꯎꯒꯗ꯭ꯔꯥ ꯈꯪꯗꯦ. ꯍꯥꯎꯒꯗꯕꯗꯤ ꯃꯥꯜꯂꯦ. ꯌꯥꯝ ꯐꯖꯅ ꯇꯧꯔꯦ. ꯑꯗꯨ ꯃꯌꯥꯝ ꯕꯣꯔꯥꯁꯤꯒ ꯃꯌꯥꯝꯗ ꯏꯜꯂꯛꯑꯒꯦꯀꯣ. ꯎꯁꯣꯏꯁꯨ ꯈꯔ ꯌꯥꯎꯔꯦ ꯑꯗꯨꯗꯤꯁꯦ ꯃꯌꯥꯝ. ꯑꯗꯨꯗꯤ ꯑꯩ ꯑꯃꯨꯛ ꯆꯥꯕ ꯍꯧꯖꯔꯒꯦ. ꯑꯗꯨꯗꯤ ꯃꯌꯥꯝ ꯑꯩ ꯆꯥꯕ ꯍꯧꯔꯒꯦ. ꯃꯌꯥꯝ ꯎꯇꯤ ꯊꯣꯡꯕꯅꯤ, ꯍꯥꯎꯔꯅꯤ. ꯁꯤꯡꯖꯨ ꯍꯥꯟꯅ ꯆꯥꯒꯦ. ꯁꯤꯡꯖꯨꯁꯦ ꯇꯣꯅꯤꯡꯈꯣꯛꯀ ꯍꯋꯥꯏ ꯃꯇꯣꯟꯒꯁꯤꯗ ꯑꯩꯅ ꯃꯄꯨꯝ ꯃꯄꯨꯝ ꯊꯛꯆꯜꯂꯦ ꯁꯥꯏꯕ ꯅꯨꯡꯉꯥꯏꯅ. ꯍꯥꯎꯔꯦ. ꯕꯣꯔꯥꯅꯤꯁꯨ ꯏꯅꯣ. ꯐꯗꯤꯒꯣꯝ ꯃꯅꯥꯁꯨ ꯌꯥꯎꯔꯦ. ꯐꯗꯤꯒꯣꯝ ꯃꯅꯥ, ꯐꯗꯤꯒꯣꯝꯒꯤ ꯂꯩꯗꯣ. 우소이가 하와야. 신기하지 마이니. 하와이 mà tuần thẻ phải đi con cái lì thẻ rồi cái con đi học thẻ mình nghĩ cái thẻ à đấy cái mà chú cho học đấy cái một đồ thì phải sẵn sàng là vậy đó hả để làm cái bữa này sao hả
ꯏꯊꯟꯇ ꯆꯥꯕꯁꯦ ꯅꯨꯡꯉꯥꯏꯇꯦꯕ ꯃꯤ ꯑꯅꯤ ꯁꯨꯃꯥꯏꯅ ꯐꯝꯃꯤꯟꯅꯔꯒ ꯆꯥꯕꯗ ꯅꯨꯡꯉꯥꯏꯕ hawre uti kayaknya masih di nai deh uti deh baru nai ya uti dalam hawre mà tentunya kuah mah hào lắm rồi đấy Ay, mukbang dia nanti akan banyak uti singju uti ki mukbang tahu sih mukbang ambo tahu uti ki uti hào thế nào uti hào rồi Papa không chờ hào đấy tiếp tục ta này sakit lagi kota dah morok sare Pop. ngasi ahan mane aina uti pamjana chana lotion bai na jadi uti cha kya pam dela uti cha kya pam dela
ꯆꯥꯛꯅ ꯄꯥꯄ ꯆꯥꯒꯅꯤ ꯆꯥꯛ ꯀꯩꯁꯨ ꯀꯥꯏꯅ ꯃꯆꯥꯒꯤ ꯃꯃꯥꯟ ꯆꯥꯕ ꯌꯦꯠꯅꯤꯡꯕꯅꯦꯕ ꯆꯥ ꯃꯃꯥꯟ ꯆꯥꯕꯗꯨꯅ ꯃꯆꯥꯁꯤ ꯆꯥꯅꯤꯡꯕꯅꯦ ꯌꯦꯠꯅꯤꯡꯕꯅꯦꯕ ꯆꯥꯛ ꯀꯩ ꯆꯥꯅꯤꯡꯉꯤꯅꯦ ꯍꯣꯏ ꯃꯌꯥꯝ ꯇꯤꯜꯍꯧ ꯌꯥꯝ ꯂꯦꯝꯃꯤ ꯉꯁꯤ ꯑꯍꯥꯟꯕꯅꯦ ꯑꯩꯅ ꯎꯇꯤꯅ ꯆꯥꯛ ꯄꯨꯈꯝ ꯑꯃꯒ ꯆꯥꯊꯣꯛꯄ ꯍꯥꯏꯁꯦ ꯑꯩ ꯎꯇꯤꯁꯦ ꯄꯥꯝꯗꯦ ꯎꯇꯤꯁꯦ ꯀꯌꯥ ꯄꯥꯝꯗꯦꯕ ꯑꯩꯅ ꯉꯁꯤꯗꯤ ꯌꯥꯝꯅ ꯍꯥꯎꯔꯝꯃꯦ ꯎꯇꯤꯁꯦ ꯆꯥꯎ hào lắm em, nó hào đấy. ꯑꯗꯨ ꯃꯌꯥꯝ ꯑꯩꯒꯤ ꯃꯇꯥꯡꯁꯤꯗ ꯂꯣꯏꯁꯤꯟꯖꯔꯒꯦ ꯑꯩꯒꯤ ꯉꯁꯤꯒꯤ ꯃꯨꯛꯕꯥꯡꯁꯦ ꯁꯤ ꯈꯤꯇꯪ ꯅꯦꯝꯃꯦ ꯇꯤꯜꯍꯧꯁꯤꯒ ꯀꯣꯕꯤꯒ ꯁꯤꯡꯖꯨ ꯈꯤꯇꯪꯒ ꯂꯦꯝꯃꯦ ꯑꯗꯒꯤ ꯁꯤꯒ ꯂꯩꯔꯦ ꯄꯥꯄꯔꯒ ꯀꯩꯅꯣꯒ ꯕꯣꯔꯥ ꯑꯅꯤꯈꯛꯀ ꯂꯦꯝꯃꯦ ꯕꯣꯔꯥꯁꯤꯕꯨꯗꯤ ꯏꯆꯥꯅꯨꯄꯥꯅꯁꯨ ꯑꯃꯈꯛꯀ ꯆꯥꯔꯅꯦꯕ ꯑꯃ ꯆꯥꯅꯤꯡꯉꯦꯅ ꯑꯗꯣ ꯎꯇꯤꯗꯤ ꯁꯤꯗ ꯑꯃꯐꯥꯎ ꯌꯥꯎꯗ꯭ꯔꯦ ꯌꯦꯡꯉꯨ ꯃꯌꯥꯝ ꯎꯇꯤ ꯑꯃꯐꯥꯎ ꯌꯥꯎꯗ꯭ꯔꯦ ꯑꯗꯒꯤ ꯆꯥꯛ ꯂꯣꯏ ꯆꯥꯊꯣꯛꯑꯦ ꯎꯇꯤ ꯇꯧꯕꯤꯔꯝꯃꯣ ꯑꯗꯨꯒ ꯁꯞꯄꯣꯔꯠꯁꯨ ꯇꯧꯕꯤꯌꯨ ꯃꯌꯥꯝ ꯍꯥꯟꯅꯗꯒꯤ ꯌꯦꯡꯕ ꯏꯆꯤꯟ ꯏꯅꯥꯎ ꯍꯧꯖꯤꯛ ꯌꯦꯡꯕ ꯏꯆꯤꯟ ꯏꯅꯥꯎ ꯑꯩꯒꯤ ꯀꯩꯅꯣ ꯚꯤꯌꯨꯋꯔꯁ ꯄꯨꯝꯅꯃꯛ ꯊꯦꯡꯛ ꯌꯨ ꯑꯗꯨꯅꯤ ꯃꯇꯥꯡ ꯑꯁꯤꯗ ꯂꯣꯏꯁꯤꯟꯖꯔꯒꯦ ꯕꯥꯏ ꯕꯥꯏ